Free, free, free. ꯈꯣꯟꯖꯦꯜ ꯑꯁꯤ ꯀꯨꯝꯍꯩ ꯍꯔꯥꯎꯒꯤ ꯁꯦꯜ ꯑꯃꯗꯤ ꯏꯂꯦꯛꯁꯟ ꯃꯇꯝꯗ ꯌꯥꯝꯅ ꯀꯟꯅ ꯇꯥꯕ ꯐꯪꯉꯤ꯫ ꯄꯣꯂꯤꯇꯤꯀꯦꯜ ꯄꯥꯔꯇꯤꯁꯤꯡꯒꯤ ꯐ꯭ꯔꯤꯒꯤ ꯄ꯭ꯔꯣꯃꯤꯁ ꯑꯗꯨꯛꯀꯤ ꯃꯇꯤꯛ ꯌꯥꯝꯂꯛꯄꯅ ꯄꯥꯔꯇꯤꯁꯤꯡꯒꯤ ꯃꯔꯛꯇ ꯆꯤꯟꯒꯤ ꯂꯥꯟ ꯁꯨꯄ꯭ꯔꯤꯝ ꯀꯣꯔꯠ ꯐꯥꯎꯕ ꯌꯧꯅꯔꯛꯂꯦ꯫ ꯁꯨꯄ꯭ꯔꯤꯝ ꯀꯣꯔꯠꯇ ꯍꯥꯟꯅꯒꯤ CJI NV ꯔꯃꯟꯅꯥꯅ ꯂꯨꯆꯤꯡꯕ ꯕꯦꯟꯆ ꯑꯃꯅ ꯍꯥꯏꯈꯤ, ꯐ꯭ꯔꯤꯒꯤ ꯄ꯭ꯔꯣꯃꯤꯁ ꯑꯁꯤ ꯀꯌꯥ ꯌꯥꯝꯅ ꯆꯨꯝꯃꯤ ꯅꯠꯇ꯭ꯔꯒ ꯂꯥꯜꯂꯤ ꯍꯥꯏꯕ ꯑꯁꯤꯗ ꯑꯆꯧꯕ ꯄꯦꯅꯦꯜ ꯑꯃ ꯁꯦꯝꯕ ꯗꯔꯀꯥꯔ ꯑꯣꯏ꯫ ꯂꯣꯏꯅꯅ ꯄꯦꯅꯦꯜꯗꯤ ꯍꯧꯖꯤꯛ ꯁꯦꯝꯗ꯭ꯔꯤ, ꯑꯗꯨꯕꯨ ꯐ꯭ꯔꯤ ꯌꯦꯟꯕꯒꯤ ꯃꯤꯡꯗ ꯄꯥꯔꯇꯤꯁꯤꯡꯒꯤ ꯂꯥꯟꯗꯤ ꯆꯠꯊꯔꯤ꯫ ꯑꯗꯨꯕꯨ ꯃꯁꯤ ꯈꯪꯕꯗ ꯉꯛꯄ ꯐꯥꯎꯒꯅꯤ, ꯃꯗꯨꯗꯤ ꯐ꯭ꯔꯤꯒꯤ ꯈꯨꯗꯣꯡꯆꯥꯕ ꯄꯤꯕꯒꯤ ꯂꯥꯡꯅꯔꯤꯕ ꯑꯁꯤ ꯚꯥꯔꯠꯇ ꯌꯥꯝꯃꯤ ꯍꯥꯏꯅ ꯈꯜꯂꯕꯁꯨ, ꯍꯤꯔꯝ ꯑꯁꯤꯗ ꯌꯨꯔꯣꯞꯀꯤ ꯂꯩꯕꯥꯛꯁꯤꯡꯅ ꯑꯩꯈꯣꯏꯗꯒꯤ ꯌꯥꯝꯅ ꯍꯦꯜꯂꯤ꯫ ꯚꯥꯔꯠꯇ ꯃꯩ, ꯏꯁꯤꯡ ꯑꯃꯗꯤ ꯐꯨꯑꯦꯜꯗ ꯄꯤꯕ ꯁꯕꯁꯤꯗꯤꯗ ꯈ꯭ꯋꯥꯏꯗꯒꯤ ꯌꯥꯝꯅ ꯗꯤꯁꯀꯁ ꯇꯧꯅꯩ꯫ ꯑꯗꯨꯕꯨ ꯐꯤꯟꯂꯦꯟ, ꯁ꯭ꯋꯤꯗꯟ ꯑꯃꯗꯤ ꯗꯦꯟꯃꯥꯔꯛ ꯌꯥꯎꯅ ꯌꯨꯔꯣꯞꯀꯤ ꯂꯩꯕꯥꯛ ꯀꯌꯥꯗ ꯑꯦꯖꯨꯀꯦꯁꯟ ꯑꯃꯗꯤ ꯃꯦꯗꯤꯀꯦꯜ ꯇ꯭ꯔꯤꯠꯃꯦꯟꯠ ꯀꯝꯄ꯭ꯂꯤꯠꯂꯤ ꯐ꯭ꯔꯤ ꯑꯣꯏ꯫ ꯍꯥꯏꯕꯗꯤ ꯏꯆꯝ ꯆꯝꯕ ꯂꯣꯛ ꯊꯨꯡꯕꯗꯒꯤꯅ ꯑꯣꯔꯒꯥꯟ ꯇ꯭ꯔꯥꯟꯁꯄ꯭ꯂꯥꯟꯠꯒꯨꯝꯕ ꯄꯩꯁꯥ ꯆꯪꯕ ꯇ꯭ꯔꯤꯠꯃꯦꯟꯠ ꯐꯥꯎꯕ ꯀꯝꯄ꯭ꯂꯤꯠ ꯐ꯭ꯔꯤ ꯑꯣꯏ꯫ ꯑꯦꯖꯨꯀꯦꯁꯟꯗꯁꯨ ꯃꯤꯆꯪ ꯃꯤꯈꯥꯏ ꯅꯥꯏꯗꯅ ꯃꯤꯄꯨꯝ ꯈꯨꯗꯤꯡꯃꯛꯀꯤ ꯑꯣꯏꯅ ꯅꯔꯁꯔꯤꯗꯒꯤ PhD ꯐꯥꯎꯕ ꯀꯝꯄ꯭ꯂꯤꯠ ꯐ꯭ꯔꯤ ꯑꯣꯏ꯫ ꯌꯨꯔꯣꯞꯀꯤ ꯂꯩꯕꯥꯛ ꯀꯌꯥ ꯀꯥ ꯚꯔꯥ ꯄꯤꯕꯗꯁꯨ ꯁꯔꯀꯥꯔꯅ ꯄꯩꯁꯥꯒꯤ ꯃꯇꯦꯡ ꯄꯤ꯫ ꯑꯃꯦꯔꯤꯀꯥꯗꯁꯨ ꯖꯣꯕ ꯂꯣꯁ ꯑꯣꯏꯕꯗ ꯁꯣꯁꯦꯜ ꯁꯦꯀ꯭ꯌꯨꯔꯤꯇꯤ ꯑꯦꯂꯥꯋꯦꯟꯁꯀꯤ ꯄ꯭ꯔꯣꯚꯤꯖꯟ ꯄꯤ꯫ ꯃꯔꯨ ꯑꯣꯏꯔꯤꯕ ꯗꯤꯕꯦꯠꯇꯤ ꯄ꯭ꯔꯖꯥꯗꯒꯤ ꯈꯣꯝꯒꯠꯂꯤꯕ ꯇꯦꯛꯁꯀꯤ ꯄꯩꯁꯥ ꯑꯁꯤ ꯄ꯭ꯔꯖꯥꯒꯤꯗꯃꯛ ꯕꯦꯁꯤꯛ ꯐꯦꯁꯤꯂꯤꯇꯤ ꯐ꯭ꯔꯤꯗ ꯄꯤꯁꯤꯔꯥ ꯅꯠꯇ꯭ꯔꯒ ꯚꯣꯠ ꯕꯦꯡꯛꯀꯤ ꯃꯇꯨꯡ ꯏꯟꯅ ꯇꯦꯛꯁꯀꯤ ꯄꯩꯁꯥꯁꯤꯡꯒꯤ ꯐ꯭ꯔꯤ ꯁ꯭ꯀꯤꯝꯁꯤꯡꯗ ꯂꯥꯟꯅ ꯁꯤꯖꯤꯟꯅꯁꯤꯔꯥ ꯍꯥꯏꯕꯁꯤꯅꯤ꯫ ꯀꯔꯝꯅ ꯑꯇꯣꯞꯄ ꯂꯩꯕꯥꯛꯁꯤꯡ ꯃꯈꯣꯏꯒꯤ ꯄ꯭ꯔꯖꯥꯁꯤꯡꯗ ꯐ꯭ꯔꯤ ꯈꯨꯗꯣꯡꯆꯥꯕꯁꯤꯡ ꯄꯤ ꯑꯃꯗꯤ ꯃꯇꯧ ꯀꯔꯝꯅ ꯚꯥꯔꯠꯇ ꯐ꯭ꯔꯤ ꯈꯨꯗꯣꯡꯆꯥꯕꯁꯤꯡ ꯑꯁꯤꯅ ꯁ꯭ꯇꯦꯠꯁꯤꯡꯒꯤꯗꯃꯛ ꯏꯀꯣꯅꯣꯃꯤꯛ ꯀ꯭ꯔꯥꯏꯁꯤꯁꯀꯤ ꯃꯔꯝ ꯑꯣꯏꯍꯜꯂꯤ ꯍꯥꯏꯕ ꯉꯁꯤ ꯚꯤꯗꯤꯑꯣ ꯑꯁꯤꯗ ꯀꯨꯞꯅ ꯈꯪꯃꯤꯟꯅꯁꯤ꯫ ꯑꯍꯥꯟꯕꯗ, ꯕꯦꯁꯤꯛ ꯐꯦꯁꯤꯂꯤꯇꯤ ꯄꯤꯕꯗ ꯀꯔꯝꯕ ꯂꯩꯕꯥꯛꯅ ꯁꯤꯇꯤꯖꯟꯁꯤꯡꯒꯤꯗꯃꯛ ꯈ꯭ꯋꯥꯏꯗꯒꯤ ꯐꯩ? ꯐꯤꯟꯂꯦꯟꯗ ꯁꯤꯇꯤꯖꯟꯁꯤꯡꯗ ꯅꯠꯇꯅ ꯃꯄꯥꯟꯗꯒꯤ ꯂꯥꯛꯄ ꯃꯤꯁꯤꯡꯗꯁꯨ ꯐ꯭ꯔꯤ ꯑꯦꯖꯨꯀꯦꯁꯟ ꯄꯤ꯫ ꯑꯁꯨꯝꯅ ꯀꯝꯄ꯭ꯂꯤꯠ ꯐ꯭ꯔꯤ ꯑꯦꯖꯨꯀꯦꯁꯟ ꯄꯤꯕ ꯂꯩꯕꯥꯛꯁꯤꯡꯗꯤ ꯌꯨꯔꯣꯞꯀꯤ ꯂꯩꯕꯥꯛꯁꯤꯡꯗ ꯐꯤꯟꯂꯦꯟ, ꯅꯣꯔꯋꯦ, ꯁ꯭ꯋꯤꯗꯟ, ꯖꯔꯃꯅꯤ, ꯗꯦꯟꯃꯥꯔꯛ ꯑꯃꯗꯤ ꯒ꯭ꯔꯤꯁꯅꯤ꯫ ꯑꯐ꯭ꯔꯤꯀꯥꯒꯤ ꯂꯩꯕꯥꯛꯁꯤꯡꯗ ꯃꯣꯔꯣꯀꯣ, ꯏꯖꯤꯞꯠ, ꯀꯦꯅꯤꯌꯥ, ꯁꯥꯎꯠ ꯑꯃꯦꯔꯤꯀꯥꯒꯤ ꯂꯩꯕꯥꯛꯁꯤꯡꯗ ꯕ꯭ꯔꯥꯖꯤꯜ, ꯑꯥꯔꯖꯦꯟꯇꯤꯅꯥ, ꯎꯔꯨꯒ꯭ꯋꯦ, ꯁꯦꯟꯇ꯭ꯔꯦꯜ ꯑꯃꯦꯔꯤꯀꯥꯒꯤ ꯂꯩꯕꯥꯛ ꯄꯅꯥꯃꯥ, ꯑꯗꯨꯒ ꯑꯦꯁꯤꯌꯥꯒꯤ ꯂꯩꯕꯥꯛꯇꯅ ꯃꯂꯦꯁꯤꯌꯥꯅꯤ꯫ ꯌꯨꯔꯣꯞꯀꯤ ꯐꯤꯟꯂꯦꯟꯒꯤ ꯏꯖꯨꯀꯦꯁꯟ ꯁꯤꯁꯇꯦꯝ ꯄ꯭ꯔꯤꯊꯤꯕꯤꯒꯤ ꯑꯣꯏꯅ ꯈ꯭ꯋꯥꯏꯗꯒꯤ ꯐꯕ ꯏꯖꯨꯀꯦꯁꯟ ꯁꯤꯁꯇꯦꯝꯅꯤ꯫ ꯐꯤꯟꯂꯦꯟꯗ ꯃꯤꯄꯨꯝ ꯈꯨꯗꯤꯡꯃꯛ ꯏꯖꯨꯀꯦꯁꯟꯒꯤꯗꯃꯛ ꯀꯝꯄ꯭ꯂꯤꯠ ꯐ꯭ꯔꯤ ꯑꯣꯏ꯫ ꯃꯤ ꯑꯃ ꯇꯝꯅꯤꯡꯕ ꯃꯍꯩ ꯇꯝꯕ ꯌꯥꯏ꯫ ꯅꯔꯁꯔꯤꯗꯒꯤꯅ PhD ꯐꯥꯎꯕ ꯏꯖꯨꯀꯦꯁꯟꯗ ꯐꯤꯁ ꯑꯃꯠꯇ ꯂꯧꯗꯦ꯫ ꯄ꯭ꯔꯥꯏꯚꯦꯠ ꯑꯣꯏꯔꯣ ꯅꯠꯇ꯭ꯔꯒ ꯒꯣꯚꯔꯟꯃꯦꯟ, ꯐꯤꯁ ꯑꯃꯠꯇ ꯂꯧꯗꯦ꯫ ꯈꯨꯗꯣꯡꯆꯥꯕ ꯑꯁꯤ ꯁꯨꯞꯅꯒꯤ ꯐꯤꯟꯂꯦꯟꯒꯤ ꯁꯤꯇꯤꯖꯟꯁꯤꯡꯒꯤ ꯈꯛꯇ ꯅꯠꯇꯦ, ꯂꯩꯕꯥꯛꯀꯤ ꯃꯄꯥꯟꯗꯒꯤ ꯂꯥꯛꯄ ꯃꯤꯁꯤꯡꯒꯤꯗꯃꯛꯇꯁꯨ ꯐ꯭ꯔꯤ ꯏꯖꯨꯀꯦꯁꯟ ꯄꯤ꯫ ꯑꯗꯨꯕꯨ ꯚꯥꯔꯠꯀꯤ ꯐꯤꯕꯝꯗꯤ ꯁꯔꯀꯥꯔꯒꯤ ꯁ꯭ꯀꯨꯜꯁꯤꯡ ꯐ꯭ꯔꯤ ꯏꯖꯨꯀꯦꯁꯟ ꯑꯣꯏꯔꯕꯁꯨ ꯁ꯭ꯀꯨꯜꯗꯤ ꯃꯔꯥꯡ ꯀꯥꯏꯗꯦ꯫ ꯚꯥꯔꯠꯇꯁꯨ ꯐ꯭ꯔꯤ ꯏꯖꯨꯀꯦꯁꯟꯒꯤ ꯈꯨꯗꯣꯡꯆꯥꯕ ꯁꯔꯀꯥꯔꯒꯤ ꯁ꯭ꯀꯨꯜꯁꯤꯡꯗ ꯂꯩ꯫ 2020-21ꯗ ꯚꯥꯔꯠꯇ 10.23 ꯂꯥꯈ ꯁꯔꯀꯥꯔꯒꯤ ꯁ꯭ꯀꯨꯜꯁꯤꯡ ꯂꯩꯔꯝꯃꯤ꯫ ꯂꯩꯕꯥꯛ ꯑꯁꯤꯗ 12.20 ꯀ꯭ꯔꯣꯔꯗꯒꯤ ꯍꯦꯟꯕ ꯁꯨꯞꯅꯒꯤ ꯄ꯭ꯔꯥꯏꯃꯥꯔꯤ ꯁ꯭ꯀꯨꯜꯁꯤꯡ ꯂꯩ꯫ ꯑꯗꯨꯕꯨ ꯑꯉꯥꯡ ꯈꯨꯗꯤꯡꯃꯛ ꯇꯝꯕ ꯀꯣꯟꯅꯅꯕ ꯁꯔꯀꯥꯔꯒꯤ ꯁ꯭ꯀꯨꯜꯁꯤꯡꯒꯤ ꯃꯁꯤꯡꯗꯤ ꯂꯩꯇꯦ꯫ ꯑꯌꯥꯝꯕ ꯁꯔꯀꯥꯔꯒꯤ ꯁ꯭ꯀꯨꯜꯁꯤꯡꯗ ꯏꯟꯐ꯭ꯔꯥꯁ꯭ꯇ꯭ꯔꯛꯆꯔ ꯑꯃꯗꯤ ꯁ꯭ꯇꯥꯐ ꯃꯔꯥꯡ ꯀꯥꯏꯗꯦ꯫ ꯒꯦꯞ ꯑꯁꯤ ꯃꯄꯨꯡ ꯐꯥꯅꯅꯕ ꯄ꯭ꯔꯥꯏꯚꯦꯠ ꯁ꯭ꯀꯨꯜꯁꯤꯡꯕꯨ ꯑꯦꯐꯤꯂꯤꯌꯦꯁꯟ ꯄꯤ꯫ ꯑꯗꯨꯕꯨ ꯄ꯭ꯔꯥꯏꯚꯦꯠ ꯁ꯭ꯀꯨꯜꯁꯤꯡꯗ ꯃꯍꯩ ꯇꯝꯕ ꯌꯥꯝꯅ ꯇꯥꯡꯏ꯫ ꯃꯔꯝ ꯑꯁꯤꯅ ꯑꯌꯥꯝꯕ ꯐꯦꯃꯤꯂꯤꯁꯤꯡꯅ ꯄ꯭ꯔꯥꯏꯚꯦꯠ ꯁ꯭ꯀꯨꯜꯗ ꯑꯉꯥꯡꯁꯤꯡ ꯃꯍꯩ ꯇꯝꯍꯟꯕ ꯉꯝꯅꯗꯦ꯫ ꯃꯁꯤꯅ ꯏꯖꯨꯀꯦꯁꯟ ꯁꯦꯛꯇꯔꯒꯤ ꯃꯇꯥꯡꯗꯅꯤ꯫ ꯍꯧꯖꯤꯛ ꯑꯃꯨꯛ ꯍꯦꯜꯊ ꯁꯦꯛꯇꯔꯗ ꯌꯦꯡꯃꯤꯟꯅꯁꯤ꯫ ꯄ꯭ꯔꯤꯊꯤꯕꯤꯒꯤ ꯑꯗꯨꯒꯨꯝꯕ ꯂꯩꯕꯥꯛ 16 ꯂꯩ, ꯃꯐꯝ ꯑꯁꯤꯗ ꯁꯤꯇꯤꯖꯟ ꯈꯨꯗꯤꯡꯃꯛꯀꯤꯗꯃꯛ ꯂꯥꯌꯦꯡꯕ ꯐ꯭ꯔꯤ ꯑꯣꯏ꯫ ꯃꯈꯣꯏ ꯑꯗꯨꯗꯤ ꯌꯨꯔꯣꯞꯀꯤ ꯅꯣꯔꯋꯦ, ꯁ꯭ꯋꯤꯗꯟ, UK, Denmark, ꯐꯤꯟꯂꯦꯟ, ꯁ꯭ꯂꯣꯚꯥꯅꯤꯌꯥ, Italy, Portugal, Spain ꯑꯃꯗꯤ ꯑꯥꯏꯁꯂꯦꯟꯅꯤ꯫ ꯁꯦꯟꯇ꯭ꯔꯦꯜ ꯑꯦꯁꯤꯌꯥꯗ ꯀꯨꯋꯦꯠ, ꯕꯍꯔꯤꯟ, UAE ꯑꯃꯗꯤ ꯁꯥꯏꯄ꯭ꯔꯁꯅꯤ꯫ ꯑꯦꯁꯤꯌꯥꯗ ꯖꯄꯥꯟ, ꯅꯣꯔꯊ ꯑꯃꯦꯔꯤꯀꯥꯗ ꯀꯅꯥꯗꯥꯅꯤ꯫ UKꯗ ꯍꯦꯜꯊ ꯐꯦꯁꯤꯂꯤꯇꯤ ꯅꯦꯁꯅꯦꯜ ꯍꯦꯜꯊ ꯁꯔꯚꯤꯁꯦꯁꯅ ꯄꯤ꯫ ꯃꯁꯤ ꯄ꯭ꯔꯤꯊꯤꯕꯤꯒꯤ ꯂꯩꯕꯥꯛ ꯄꯨꯝꯅꯃꯛ ꯑꯦꯛꯖꯥꯝꯄꯜ ꯑꯣꯏꯅ ꯂꯧꯅꯩ꯫ ꯅꯣꯔꯋꯦ, ꯁ꯭ꯋꯤꯗꯟ, ꯗꯦꯟꯃꯥꯔꯛ ꯑꯃꯗꯤ ꯐꯤꯟꯂꯦꯟꯒꯤ ꯍꯦꯜꯊ ꯀꯦꯌꯔꯁꯨ ꯌꯥꯝꯅ ꯐꯩ꯫ ꯑꯗꯨꯕꯨ ꯚꯥꯔꯠꯇꯗꯤ ꯍꯦꯜꯊ ꯐꯦꯁꯤꯂꯤꯇꯤ ꯐ꯭ꯔꯤ ꯑꯣꯏꯗꯦ꯫ ꯒꯣꯚꯔꯟꯃꯦꯟ ꯍꯣꯁꯄꯤꯇꯥꯜꯁꯤꯡꯗ ꯄꯩꯁꯥ ꯌꯥꯝꯅ ꯂꯧꯗꯦ ꯍꯥꯏꯕꯕꯨ, ꯄꯩꯁꯥ ꯌꯥꯝꯅ ꯇꯤꯡꯗꯕꯅ ꯃꯔꯝ ꯑꯣꯏꯗꯨꯅ ꯃꯤ ꯌꯥꯝꯅ ꯆꯤꯜꯂꯤ꯫ ꯁꯔꯀꯥꯔ ꯑꯥꯌꯨꯁꯃꯥꯟ ꯚꯥꯔꯠꯀꯤ ꯃꯇꯨꯡ ꯏꯟꯅ ꯏꯟꯁꯨꯔꯦꯟꯁ ꯀꯚꯔ ꯄꯤ, ꯑꯗꯨꯕꯨ ꯆꯍꯤꯒꯤ ꯂꯥꯈ 5 ꯏꯟꯁꯨꯔꯦꯟꯁ ꯀꯚꯔ ꯑꯁꯤ ꯁꯨꯞꯅꯒꯤ ꯃꯤꯑꯣꯏ ꯀ꯭ꯔꯣꯔ 50ꯗꯒꯤꯅꯤ꯫ ꯍꯧꯖꯤꯛ ꯑꯃꯨꯛ ꯔꯦꯁꯤꯗꯦꯟꯁꯤꯌꯦꯜ ꯑꯦꯂꯥꯋꯦꯟꯁꯀꯤ ꯃꯔꯝꯗ ꯈꯪꯃꯤꯟꯅꯁꯤ꯫ ꯔꯦꯟꯠ ꯕꯦꯅꯤꯐꯤꯠ ꯁ꯭ꯀꯤꯝ ꯍꯥꯏꯕꯗꯤ ꯀꯥ ꯚꯔꯥ ꯄꯤꯕꯗ ꯁꯔꯀꯥꯔꯒꯤ ꯃꯇꯦꯡ꯫ ꯔꯦꯟꯠ ꯕꯦꯅꯤꯐꯤꯠ ꯁ꯭ꯀꯤꯝ ꯍꯥꯏꯕꯗꯤ ꯀꯥ ꯚꯔꯥ ꯄꯤꯕꯗ ꯁꯔꯀꯥꯔꯒꯤ ꯃꯇꯦꯡ ꯅꯦꯗꯔꯂꯦꯟꯗ ꯍꯧꯈꯤ꯫ ꯑꯗꯨꯕꯨ ꯍꯧꯖꯤꯛ ꯂꯩꯕꯥꯛ ꯃꯔꯤ ꯑꯃꯗꯁꯨ ꯁ꯭ꯀꯤꯝ ꯑꯁꯤ ꯂꯩꯔꯦ꯫ ꯂꯩꯕꯥꯛꯁꯤꯡ ꯑꯗꯨꯗꯤ ꯅꯦꯗꯔꯂꯦꯟ, ꯐꯤꯟꯂꯦꯟ, ꯁ꯭ꯋꯤꯗꯟ, ꯍꯪꯒꯔꯤ ꯑꯃꯗꯤ ꯑꯥꯌꯔꯂꯦꯟꯅꯤ꯫ ꯅꯦꯗꯔꯂꯦꯟꯗ ꯍꯨꯔꯇꯣꯁꯂꯦꯛ ꯁ꯭ꯀꯤꯝ ꯍꯥꯏꯕꯗꯤ ꯔꯦꯟꯠ ꯕꯦꯅꯤꯐꯤꯠ ꯁ꯭ꯀꯤꯝ ꯈ꯭ꯋꯥꯏꯗꯒꯤ ꯍꯥꯟꯅ ꯍꯧꯈꯤ꯫ ꯁ꯭ꯀꯤꯝ ꯑꯁꯤꯒꯤ ꯃꯇꯨꯡ ꯏꯟꯅ ꯁꯔꯀꯥꯔꯅ ꯏꯟꯀꯝꯒꯤ ꯃꯇꯨꯡ ꯏꯟꯅ ꯔꯦꯟꯠꯀꯤ ꯁꯔꯨꯛ ꯈꯔ ꯄꯤ꯫ ꯁꯔꯀꯥꯔꯒꯤ ꯃꯥꯏꯀꯩꯗꯒꯤ ꯀꯌꯥ ꯌꯥꯝꯅ ꯃꯇꯦꯡ ꯐꯪꯒꯅꯤ ꯍꯥꯏꯕꯁꯤ ꯔꯦꯟꯠꯀꯤ ꯑꯦꯃꯥꯎꯟꯠ ꯑꯃꯗꯤ ꯏꯟꯀꯝꯒꯤ ꯃꯈꯥ ꯄꯣꯜꯂꯤ꯫ ꯈꯨꯗꯣꯡꯆꯥꯕ ꯑꯁꯤ ꯐꯤꯟꯂꯦꯟ, ꯁ꯭ꯋꯤꯗꯟ, ꯍꯪꯒꯔꯤ ꯑꯃꯗꯤ ꯑꯥꯌꯔꯂꯦꯟꯗꯁꯨ ꯄꯤ꯫ ꯍꯪꯒꯔꯤ ꯑꯃꯗꯤ ꯑꯥꯌꯔꯂꯦꯟꯗ 70% ꯂꯥꯏꯔꯕꯁꯤꯡ ꯃꯇꯦꯡ ꯑꯁꯤ ꯐꯪꯏ꯫ ꯑꯗꯨꯒ ꯍꯤꯔꯝ ꯑꯁꯤꯗ ꯚꯥꯔꯠꯇꯗꯤ 30%ꯗꯒꯤ ꯍꯦꯟꯕ ꯃꯤꯁꯤꯡ ꯔꯦꯟꯠꯀꯤ ꯌꯨꯝꯁꯤꯡꯗ ꯂꯩꯅꯩ꯫ ꯑꯗꯨꯕꯨ ꯁꯔꯀꯥꯔꯒꯤ ꯃꯥꯏꯀꯩꯗꯒꯤ ꯔꯦꯟꯠ ꯄꯤꯕꯗ ꯃꯇꯦꯡ ꯑꯃꯠꯇ ꯐꯪꯅꯗꯦ꯫ ꯌꯨꯝ ꯂꯩꯅꯅꯕ ꯍꯣꯝ ꯂꯣꯟꯒꯤ ꯏꯟꯇꯔꯦꯁꯇ ꯁꯕꯁꯤꯗꯤꯗꯤ ꯐꯪꯏ꯫ ꯑꯗꯨꯕꯨ ꯈꯨꯗꯣꯡꯆꯥꯕ ꯑꯁꯤ ꯁꯨꯞꯅꯒꯤ ꯏꯟꯀꯝ ꯅꯦꯝꯕ ꯃꯤꯁꯤꯡ ꯈꯛꯇꯒꯤꯅꯤ꯫ ꯚꯥꯔꯠꯇ ꯌꯨꯝꯒꯤ ꯃꯃꯜꯁꯨ ꯇꯥꯡꯕꯅ ꯏꯟꯇꯔꯦꯁꯇ ꯁꯕꯁꯤꯗꯤ ꯄꯤꯔꯕꯁꯨ ꯃꯁꯤꯗ ꯏꯀꯥꯟ ꯀꯥꯟꯅꯗꯦ꯫ ꯍꯧꯖꯤꯛ ꯑꯟꯑꯦꯝꯄ꯭ꯂꯣꯏꯃꯦꯟꯠ ꯑꯃꯗꯤ ꯄꯦꯟꯁꯟ ꯑꯦꯂꯥꯋꯦꯟꯁꯀꯤ ꯃꯇꯥꯡꯗ ꯌꯦꯡꯃꯤꯟꯅꯁꯤ꯫ ꯑꯟꯑꯦꯝꯄ꯭ꯂꯣꯏꯃꯦꯟꯠ ꯑꯦꯂꯥꯋꯦꯟꯁ ꯄꯤꯕ ꯂꯩꯕꯥꯛꯁꯤꯡꯗꯤ ꯌꯨꯔꯣꯞꯇ ꯁ꯭ꯋꯤꯗꯟ, ꯗꯦꯟꯃꯥꯔꯛ, UK, north ꯑꯃꯦꯔꯤꯀꯥꯗ USAꯅꯤ꯫ ꯗꯦꯟꯃꯥꯔꯛꯇ ꯖꯣꯕ ꯂꯣꯁ ꯑꯣꯏꯔꯕꯗꯤ ꯁꯔꯀꯥꯔꯅ ꯆꯍꯤ 2 ꯐꯥꯎꯕ ꯑꯦꯂꯥꯋꯦꯟꯁ ꯄꯤ꯫ ꯑꯦꯂꯥꯋꯦꯟꯁ ꯑꯣꯏꯅ ꯖꯣꯕ ꯂꯩꯔꯤꯉꯩ ꯃꯇꯝꯗ ꯐꯪꯈꯤꯕ ꯂꯥꯁ ꯁꯦꯂꯔꯤꯒꯤ 90% ꯁꯔꯨꯛ ꯁꯔꯀꯥꯔꯅ ꯄꯤ꯫ UKꯗ ꯖꯣꯕ ꯂꯣꯁ ꯑꯣꯏꯔꯕꯗꯤ ꯊꯥ 6 ꯐꯥꯎꯕ ꯁꯔꯀꯥꯔꯅ ꯑꯦꯂꯥꯋꯦꯟꯁ ꯄꯤ꯫ ꯑꯦꯂꯥꯋꯦꯟꯁ ꯑꯁꯤꯗ ꯂꯨꯄꯥ 6,500 ꯍꯞꯇꯥ ꯈꯨꯗꯤꯡꯒꯤ ꯄꯤ꯫ ꯁ꯭ꯋꯤꯗꯟꯗ ꯃꯤ ꯑꯃ ꯆꯍꯤ 5 ꯊꯕꯛ ꯇꯧꯔꯛꯂꯕꯗꯤ ꯄꯦꯟꯁꯟ ꯐꯪꯏ꯫ USAꯗꯁꯨ ꯑꯟꯑꯦꯝꯄ꯭ꯂꯣꯏꯃꯦꯟꯠꯁꯤꯡꯕꯨ ꯖꯣꯕ ꯐꯪꯗ꯭ꯔꯤꯕ ꯐꯥꯎꯕ ꯑꯦꯂꯥꯋꯦꯟꯁ ꯄꯤ꯫ ꯑꯦꯂꯥꯋꯦꯟꯁ ꯑꯁꯤ ꯆꯥꯎꯔꯥꯛꯅ ꯂꯨꯄꯥ 22,000 ꯍꯞꯇꯥ ꯈꯨꯗꯤꯡꯒꯤ ꯄꯤ꯫ ꯑꯃꯦꯔꯤꯀꯥꯗ ꯗꯔꯀꯥꯔ ꯑꯣꯏꯕ ꯐꯦꯃꯤꯂꯤꯁꯤꯡ ꯇꯦꯝꯄꯔꯦꯔꯤ ꯑꯣꯏꯅ ꯁꯔꯀꯥꯔꯒꯤ ꯃꯥꯏꯀꯩꯗꯒꯤ ꯃꯇꯦꯡ ꯐꯪꯏ꯫ TANF scheme ꯍꯥꯏꯕꯗꯤ ꯇꯦꯝꯄꯣꯔꯦꯔꯤ ꯑꯦꯁꯤꯁꯇꯦꯟꯁ ꯐꯣꯔ ꯅꯤꯗꯤ ꯐꯦꯃꯤꯂꯤꯁꯀꯤ ꯃꯇꯨꯡ ꯏꯟꯅ ꯌꯨꯝ, ꯏꯂꯦꯛꯇ꯭ꯔꯤꯛ ꯑꯃꯗꯤ ꯆꯥꯅ ꯊꯛꯅꯅꯕ ꯒ꯭ꯔꯣꯁꯔꯤꯒꯨꯝꯕ ꯈꯨꯗꯣꯡꯆꯥꯕꯁꯤꯡ ꯄꯤ꯫ ꯈꯨꯗꯣꯡꯆꯥꯕ ꯑꯁꯤ ꯏꯟꯀꯝ ꯅꯦꯝꯕ ꯑꯗꯨꯒꯨꯝꯕ ꯐꯦꯃꯤꯂꯤꯁꯤꯡꯒꯤ ꯈꯛꯇꯅꯤ꯫ ꯃꯁꯤꯗ ꯆꯍꯤ 18ꯗꯒꯤ ꯄꯤꯛꯄ ꯑꯉꯥꯡꯁꯤꯡ ꯅꯠꯇ꯭ꯔꯒ ꯄ꯭ꯔꯦꯒꯅꯦꯟꯠ ꯑꯣꯏꯕ ꯅꯨꯄꯤꯁꯤꯡ ꯂꯩꯕ ꯗꯔꯀꯥꯔ ꯑꯣꯏ꯫ ꯑꯗꯨꯒ ꯚꯥꯔꯠꯇꯗꯤ ꯁ꯭ꯇꯦꯠ ꯈꯨꯗꯤꯡꯗ ꯁ꯭ꯀꯤꯝꯁꯤꯡ ꯑꯃꯗꯤ ꯑꯦꯂꯥꯋꯦꯟꯁ ꯑꯁꯤ ꯇꯣꯉꯥꯟ ꯇꯣꯉꯥꯟꯅ ꯂꯩ꯫ ꯚꯥꯔꯠꯇ ꯁꯦꯟꯇ꯭ꯔꯦꯂꯥꯏꯖ ꯑꯟꯑꯦꯝꯄ꯭ꯂꯣꯏꯃꯦꯟꯠ ꯑꯦꯂꯥꯋꯦꯟꯁꯀꯤ ꯁ꯭ꯀꯤꯝ ꯂꯦꯞꯈ꯭ꯔꯦ꯫ ꯁ꯭ꯇꯦꯠ ꯒꯣꯔꯃꯦꯟꯠꯁꯤꯡꯒꯤ ꯃꯇꯨꯡ ꯏꯟꯅ ꯑꯟꯑꯦꯝꯄ꯭ꯂꯣꯏꯃꯦꯟꯠ ꯑꯦꯂꯥꯋꯦꯟꯁ ꯄꯤ꯫ ꯁꯣꯏꯅꯥꯏꯔꯕ ꯃꯤꯁꯤꯡ, ꯅꯨꯄꯥ ꯂꯩꯈꯤꯗ꯭ꯔꯕ ꯅꯨꯄꯤꯁꯤꯡ ꯑꯃꯗꯤ ꯁꯤꯅꯤꯌꯔ ꯁꯤꯇꯤꯖꯟꯁꯤꯡ ꯑꯦꯂꯥꯎꯋꯦꯟꯁ ꯐꯪꯏ꯫ ꯃꯁꯤ ꯁꯦꯟꯇꯔ ꯑꯃꯗꯤ ꯁ꯭ꯇꯦꯠꯇ ꯇꯣꯉꯥꯟ ꯇꯣꯉꯥꯟ ꯂꯦꯞꯄꯤ꯫ ꯒꯣꯔꯃꯦꯟ ꯖꯣꯕꯇ ꯄꯦꯟꯁꯟ ꯐꯪꯏ, ꯑꯗꯨꯕꯨ ꯈꯔꯗꯗꯤ ꯀꯛꯈ꯭ꯔꯦ, ꯑꯗꯨꯒ ꯄ꯭ꯔꯥꯏꯚꯦꯠ ꯖꯣꯕꯇ ꯄꯦꯟꯁꯟ ꯂꯩꯇꯦ꯫ EPF ꯁ꯭ꯀꯤꯝꯗꯗꯤ ꯖꯣꯕ ꯇꯧꯕ ꯃꯤ ꯈꯨꯗꯤꯡꯃꯛ ꯆꯜꯂꯤ꯫ ꯃꯁꯤꯗ ꯄꯦꯟꯁꯟ ꯐꯟꯁꯨ ꯌꯥꯎꯏ꯫ ꯑꯁꯨꯝꯅ ꯌꯨꯔꯣꯞꯀꯤ ꯂꯩꯕꯥꯛꯁꯤꯡꯗ ꯏꯟꯀꯝ ꯇꯦꯛꯁ ꯌꯥꯝꯅ ꯂꯧꯏ, ꯑꯗꯨꯕꯨ ꯈꯨꯗꯣꯡꯆꯥꯕꯒꯤ ꯀ꯭ꯋꯥꯂꯤꯇꯤꯁꯨ ꯌꯥꯝꯅ ꯋꯥꯡꯏ꯫ ꯐꯤꯟꯂꯦꯟ, ꯖꯔꯃꯅꯤ ꯑꯃꯗꯤ ꯁ꯭ꯋꯤꯗꯦꯟꯗ ꯏꯟꯀꯝ ꯇꯦꯛꯁ ꯌꯥꯝꯅ ꯋꯥꯡꯏ꯫ ꯏꯟꯀꯝꯒꯤ 50%ꯗꯒꯤ ꯍꯦꯟꯕ ꯁꯔꯨꯛ ꯏꯟꯀꯝ ꯇꯦꯛꯁꯇ ꯆꯠꯂꯤ꯫ ꯂꯩꯕꯥꯛꯁꯤꯡ ꯑꯁꯤꯗ ꯇꯦꯛꯁꯀꯤ ꯁꯦꯟꯐꯝ ꯑꯁꯤꯅ ꯐꯦꯁꯤꯂꯤꯇꯤꯁꯤꯡ ꯑꯁꯤꯒꯤ ꯀ꯭ꯋꯥꯂꯤꯇꯤ ꯋꯥꯡꯈꯠꯍꯜꯂꯤ꯫ ꯃꯔꯝ ꯑꯁꯤꯅ ꯁꯤꯇꯤꯖꯟꯁꯤꯡ ꯇꯦꯛꯁ ꯌꯥꯝꯅ ꯄꯤꯔꯕꯁꯨ ꯅꯨꯡꯉꯥꯏꯅ ꯂꯩꯅꯩ꯫ ꯑꯗꯨꯕꯨ ꯚꯥꯔꯠꯇꯗꯤ ꯃꯤꯌꯥꯝꯗꯒꯤ ꯇꯦꯛꯁꯄꯨꯗꯤ ꯂꯧꯏ, ꯑꯗꯨꯒ ꯏꯟꯐ꯭ꯔꯥꯁ꯭ꯇ꯭ꯔꯛꯆꯔꯗꯤ ꯏꯋꯥꯠ ꯋꯥꯠꯂꯤ꯫ ꯃꯩ, ꯏꯁꯤꯡ ꯑꯃꯗꯤ ꯐꯨꯑꯦꯜꯗ ꯁꯕꯁꯤꯗꯤꯒꯤ ꯆꯠꯅꯕꯤ ꯌꯥꯝꯅ ꯂꯩ꯫ GDPꯒꯤ 4.1%ꯒ ꯃꯥꯟꯅꯅ ꯄꯦꯇ꯭ꯔꯣꯂꯤꯌꯝꯗ ꯁꯕꯁꯤꯗꯤ ꯄꯤ꯫ ꯄꯦꯇ꯭ꯔꯣꯂꯤꯌꯝꯗ ꯁꯕꯁꯤꯗꯤꯒꯤ ꯀꯦꯁꯇ ꯚꯥꯔꯠ ꯇꯣꯞ 5 ꯂꯩꯕꯥꯛꯁꯤꯡꯗ ꯌꯥꯎꯏ꯫ ꯏꯂꯦꯛꯇ꯭ꯔꯤꯛꯇ ꯁꯕꯁꯤꯗꯤ ꯁ꯭ꯇꯦꯠ ꯒꯣꯔꯃꯦꯟꯠꯁꯤꯡꯒꯤ ꯈꯨꯠꯇ ꯂꯩ꯫ ꯁꯕꯁꯤꯗꯤꯒꯤ ꯃꯔꯝꯗꯒꯤ ꯁꯔꯀꯥꯔꯁꯤꯡꯗ ꯗꯤꯐꯤꯁꯤꯠ ꯍꯦꯟꯒꯠꯂꯤ꯫ ꯇꯥꯃꯤꯜ ꯅꯥꯗꯨꯗ ꯏꯂꯦꯛꯇ꯭ꯔꯤꯁꯤꯇꯤ ꯗꯤꯁꯀꯣꯝ, ꯍꯥꯏꯕꯗꯤ ꯗꯤꯁꯇ꯭ꯔꯤꯕ꯭ꯌꯨꯁꯟ ꯂꯥꯏꯁꯦꯟꯁꯇ ꯀ꯭ꯔꯣꯔ 11,965 ꯗꯤꯐꯤꯁꯤꯠ ꯑꯣꯏꯈꯤ꯫ ꯃꯁꯤ ꯁ꯭ꯇꯦꯠ ꯄꯨꯝꯅꯃꯛꯀꯤ ꯗꯤꯁꯀꯣꯝ ꯗꯤꯐꯤꯁꯤꯠꯀꯤ ꯁꯔꯨꯛ ꯑꯍꯨꯝ ꯊꯣꯛꯄꯒꯤ ꯑꯃꯅꯤ꯫ ꯄ꯭ꯔꯖꯥꯒꯤ ꯇꯦꯛꯁ ꯑꯁꯤ ꯐ꯭ꯔꯤ ꯁ꯭ꯀꯤꯝꯗ ꯑꯌꯥꯝꯕ ꯁꯤꯖꯤꯟꯅꯩ, ꯑꯗꯨꯕꯨ ꯁ꯭ꯀꯤꯝꯁꯤꯡ ꯑꯁꯤꯒꯤꯗꯃꯛꯇ ꯏꯟꯐ꯭ꯔꯥꯁ꯭ꯇ꯭ꯔꯛꯆꯔꯗꯤ ꯔꯦꯗꯤ ꯑꯣꯏꯗꯦ꯫ Subscribe now and press the bell icon. Never miss an update.